BJPꯒꯤ MLAꯁꯤꯡ ꯄꯨꯟꯅ ꯋꯥ ꯈꯟꯅꯒꯗꯕ ꯃꯤꯐꯝ ꯑꯔꯦꯝꯕ ꯑꯣꯏꯈ꯭ꯔꯦ꯫ ꯑꯅꯧꯕ ꯂꯨꯆꯤꯡꯕ ꯈꯟꯅꯅꯕ ꯑꯃꯗꯤ ꯂꯩꯉꯥꯛ ꯁꯦꯝꯅꯕꯒꯤ ꯃꯤꯐꯝ ꯄꯥꯡꯊꯣꯛꯄ ꯌꯥꯔꯣꯏ ꯍꯥꯏꯅ BJP ꯂꯨꯆꯤꯡꯕꯁꯤꯡꯅ ꯈꯪꯍꯜꯂꯛꯄꯗꯒꯤ ꯉꯁꯤꯒꯤ ꯃꯤꯐꯝ ꯇꯣꯛꯈꯤꯕꯒꯤ ꯃꯔꯝ ꯑꯣꯏꯒꯗꯧꯔꯤ꯫ ꯐꯦꯕ꯭ꯔꯨꯋꯥꯔꯤ 9ꯗ ꯑꯦꯟ ꯕꯤꯔꯦꯟꯅ ꯆꯤꯐ ꯃꯤꯅꯤꯁꯇꯔ ꯐꯝꯗꯒꯤ ꯔꯤꯖꯥꯏꯟ ꯇꯧꯈ꯭ꯔꯕ ꯃꯇꯨꯡꯗ ꯃꯅꯤꯄꯨꯔꯗ ꯄ꯭ꯔꯁꯤꯗꯦꯟꯠ ꯔꯨꯜ ꯊꯝꯂꯛꯄꯒ ꯂꯣꯏꯅꯅ ꯍꯧꯖꯤꯛ ꯑꯣꯏꯔꯤꯕ ꯃꯅꯤꯄꯨꯔꯒꯤ ꯔꯥꯖꯅꯤꯇꯤꯒꯤ ꯐꯤꯕꯝ ꯑꯁꯤꯗ BJPꯒꯤ MLAꯁꯤꯡ ꯑꯃꯠꯇ ꯑꯣꯏꯅ ꯄꯨꯟꯁꯤꯟꯗꯨꯅ ꯑꯅꯧꯕ ꯂꯨꯆꯤꯡꯕ ꯑꯃ ꯈꯟꯗꯨꯅ ꯑꯅꯧꯕ ꯂꯩꯉꯥꯛ ꯑꯃ ꯁꯦꯝꯅꯕꯒꯤꯗꯃꯛꯇ ꯉꯁꯤ BJPꯒꯤ MLAꯁꯤꯡ ꯑꯃꯠꯇ ꯑꯣꯏꯅ ꯄꯨꯟꯁꯤꯟꯗꯨꯅ ꯄꯥꯠꯁꯣꯏ ACꯒꯤ MLA ꯁꯥꯄꯝ ꯀꯨꯟꯖꯒꯦꯁꯣꯔ ꯀꯦꯕꯒꯤ ꯇꯦꯔꯥ ꯁꯥꯄꯝ ꯂꯩꯔꯛꯇ ꯂꯩꯕ ꯌꯨꯝꯗ ꯉꯁꯤ ꯅꯨꯡꯊꯤꯜ ꯄꯨꯡ 2ꯗ ꯄꯥꯡꯊꯣꯛꯀꯅꯤ ꯍꯥꯏꯗꯨꯅ ꯇꯧꯔꯝꯕ ꯑꯗꯨ ꯄꯨꯟꯕ ꯉꯝꯗꯕꯗꯒꯤ ꯑꯔꯦꯝꯕ ꯑꯣꯏꯈ꯭ꯔꯦ꯫ ꯍꯤꯔꯝ ꯑꯁꯤꯒ ꯃꯔꯤ ꯂꯩꯅꯅ BJP MLAꯁꯤꯡꯒꯤ ꯖꯣꯏꯟꯠ ꯀꯟꯚꯦꯅꯔꯒꯤ ꯊꯧ ꯄꯨꯔꯤꯕ ꯂꯝꯂꯥꯏ ACꯒꯤ MLA KS Ibomcha ꯑꯃꯗꯤ ꯃꯌꯥꯡ ꯏꯝꯐꯥꯜ ACꯒꯤ MLA K Robindro ꯑꯅꯤꯅ ꯈꯨꯠꯌꯦꯛ ꯄꯤꯗꯨꯅ ꯉꯁꯤ ꯊꯣꯔꯛꯄ ꯅꯣꯇꯤꯐꯤꯀꯦꯁꯟ ꯑꯃꯒꯤ ꯃꯇꯨꯡ ꯏꯟꯅꯗꯤ, ꯉꯁꯤ ꯐꯦꯕ꯭ꯔꯨꯋꯥꯔꯤ 24ꯒꯤ ꯅꯨꯡꯊꯤꯜ ꯄꯨꯡ 2 ꯇꯥꯕ ꯃꯇꯝꯗ MLA ꯁꯥꯄꯝ ꯀꯨꯟꯖꯒꯦꯁꯣꯔ ꯀꯦꯕꯒꯤ ꯌꯨꯝꯗ BJPꯒꯤ MLAꯁꯤꯡ ꯑꯃꯠꯇ ꯑꯣꯏꯅ ꯄꯨꯟꯁꯤꯟꯗꯨꯅ ꯃꯤꯐꯝ ꯄꯥꯡꯊꯣꯛꯀꯅꯤ ꯍꯥꯏꯗꯨꯅ ꯇꯧꯔꯝꯕ ꯑꯗꯨ ꯌꯩꯊꯣꯛꯄꯒꯤ ꯃꯔꯝꯅꯤ ꯍꯥꯏꯅ ꯈꯪꯍꯜꯂꯛꯂꯤꯕꯗꯤ, ꯉꯁꯤꯒꯤ ꯃꯤꯐꯝ ꯑꯁꯤꯗ ꯁꯔꯨꯛ ꯌꯥꯒꯗꯕ BJP MLA ꯈꯔ ꯃꯅꯤꯄꯨꯔꯒꯤ ꯃꯄꯥꯟꯗ ꯂꯩꯈꯤꯕ ꯑꯃꯗꯤ ꯈꯔꯅ ꯃꯦꯗꯤꯀꯦꯜ ꯒ꯭ꯔꯥꯎꯟꯗ ꯃꯔꯝ ꯑꯣꯏꯗꯨꯅ ꯃꯤꯐꯝ ꯌꯥꯎꯕ ꯉꯝꯂꯔꯣꯏ ꯍꯥꯏꯕꯗꯒꯤ ꯃꯤꯐꯝ ꯑꯁꯤ ꯌꯩꯊꯣꯛꯄꯅꯤ ꯍꯥꯏꯔꯤ꯫ ꯑꯇꯣꯞꯄ ꯄꯥꯎꯒꯤ ꯂꯤꯈꯨꯟ ꯑꯃꯒꯤ ꯃꯇꯨꯡ ꯏꯟꯅꯗꯤ, BJPꯒꯤ ꯂꯨꯆꯤꯡꯕꯁꯤꯡꯒꯤ ꯃꯥꯏꯀꯩꯗꯒꯤ ꯍꯥꯊꯨ ꯍꯥꯊꯨꯕ BJP ꯃꯅꯤꯄꯨꯔꯒꯤ ꯂꯦꯖꯤꯁꯂꯦꯆꯔꯁꯤꯡꯅ ꯑꯅꯧꯕ ꯂꯨꯆꯤꯡꯕ ꯈꯟꯅꯕ ꯑꯃꯗꯤ ꯂꯩꯉꯥꯛ ꯁꯦꯝꯕꯒ ꯃꯔꯤ ꯂꯩꯅꯕ ꯃꯤꯐꯝ ꯑꯃꯠꯇ ꯄꯥꯡꯊꯣꯛꯇꯅꯕ BJP Manipur ꯄ꯭ꯔꯗꯦꯁꯀꯤ ꯂꯨꯆꯤꯡꯕꯁꯤꯡꯗ ꯈꯪꯍꯜꯂꯛꯄ ꯂꯩꯔꯤ ꯍꯥꯏꯔꯤ꯫ ꯃꯁꯤꯅ ꯃꯔꯝ ꯑꯣꯏꯔꯒ ꯃꯤꯐꯝ ꯑꯗꯨ ꯄꯥꯡꯊꯣꯛꯈꯤꯗꯕ꯭ꯔꯥ ꯍꯥꯏꯅ ꯔꯥꯖꯅꯤꯇꯤ ꯅꯩꯅꯕꯁꯤꯡꯒꯤ ꯃꯥꯏꯀꯩꯗꯒꯤ ꯐꯣꯡꯗꯣꯔꯛꯂꯤ꯫ ꯃꯥꯂꯦꯝꯉꯥꯟꯕ ꯃꯤꯍꯥꯠꯇ ꯆꯦꯟꯅꯕ ꯃꯤꯑꯣꯏ ꯑꯅꯤ ꯋꯥꯟꯇꯦꯗ ꯂꯥꯎꯊꯣꯛꯈ꯭ꯔꯦ꯫ ꯊꯥ ꯑꯁꯤꯒꯤ ꯍꯧꯈꯤꯕ ꯇꯥꯡ 10ꯗ ꯏꯝꯐꯥꯜ ꯏꯁ ꯗꯤꯁꯇ꯭ꯔꯤꯛꯀꯤ ꯃꯣꯏꯔꯥꯡ ꯀꯝꯄꯨ ꯑꯋꯥꯡ ꯂꯩꯀꯥꯏꯗꯒꯤ ꯂꯥꯏꯁ꯭ꯔꯝ ꯃꯥꯂꯦꯝꯉꯥꯟꯕ ꯃꯤꯇꯩ ꯆꯍꯤ 19ꯒꯤ ꯃꯤꯍꯥꯠꯇ ꯆꯦꯟꯅꯕꯅꯤ ꯍꯥꯏꯕ ꯃꯤꯆꯦꯟ ꯑꯣꯏꯈ꯭ꯔꯕ ꯃꯤꯑꯣꯏ ꯑꯅꯤ ꯃꯅꯤꯄꯨꯔ ꯄꯨꯂꯤꯁꯅ ꯋꯥꯟꯇꯦꯗ ꯂꯥꯎꯊꯣꯛꯈ꯭ꯔꯦ꯫ ꯃꯅꯤꯄꯨꯔ ꯄꯨꯂꯤꯁꯀꯤ ꯄꯥꯎ ꯃꯇꯨꯡ ꯏꯟꯅ ꯏꯝꯐꯥꯜ ꯏꯁ ꯗꯤꯁꯇ꯭ꯔꯤꯛꯀꯤ ꯏꯝꯐꯥꯜ ꯏꯁꯀꯤ ꯇꯥꯏꯒꯔ ꯀꯦꯝꯞ ꯁꯒꯣꯜꯃꯥꯡꯗꯒꯤ ꯊꯥꯡꯖꯝ ꯊꯧꯉꯝꯕ ꯃꯤꯇꯩ ꯆꯍꯤ 26 ꯑꯄꯣꯛꯄ TS Sunil Meitei ꯑꯃꯁꯨꯡ ꯗꯤꯁꯇ꯭ꯔꯤꯛ ꯑꯁꯤꯃꯛꯇꯒꯤ ꯂꯝꯕꯣꯏꯈꯨꯟ ꯃꯈꯥ ꯂꯩꯀꯥꯏ ꯁꯒꯣꯜꯃꯥꯡꯗꯒꯤ ꯍꯨꯏꯅꯤꯡꯁꯨꯕꯝ ꯄꯣꯏꯔꯩꯉꯥꯟꯕ, ꯑꯇꯣꯞꯄ ꯃꯤꯡ ꯑꯃꯤꯠꯂꯥꯡ, ꯆꯍꯤ 31 ꯑꯄꯣꯛꯄ S ꯏꯕꯣꯍꯟꯕꯤꯅꯤ꯫ ꯃꯈꯣꯏ ꯑꯅꯤꯒꯤ ꯃꯔꯤ ꯃꯈꯣꯡ ꯄꯤꯕ ꯉꯝꯕꯁꯤꯡꯗ ꯃꯇꯤꯛ ꯆꯥꯅ ꯃꯅꯥ ꯄꯤꯒꯅꯤ꯫ ꯂꯣꯏꯅꯅ ꯃꯈꯣꯏ ꯑꯅꯤꯒꯤ ꯃꯔꯤ ꯃꯈꯣꯡ ꯏꯝꯐꯥꯜ ꯏꯁ ꯗꯤꯁꯇ꯭ꯔꯤꯛꯀꯤ SPꯒꯤ ꯀꯟꯇ꯭ꯔꯣꯜ ꯔꯨꯝ ꯅꯝꯕꯔ 7085368633ꯗ ꯄꯥꯎ ꯄꯤꯕꯤꯔꯛꯄ ꯌꯥꯒꯅꯤ꯫ ꯑꯃꯔꯣꯝꯗ, ꯃꯤꯆꯦꯟ ꯑꯅꯤ ꯑꯁꯤꯕꯨ ꯆꯪꯖꯐꯝ ꯄꯤꯔꯝꯕ ꯑꯃꯗꯤ ꯃꯇꯦꯡ ꯄꯥꯡꯂꯝꯕꯁꯤꯡ UAPA ꯑꯦꯛꯠꯀꯤ ꯁꯦꯛꯁꯟ 19 ꯑꯃꯗꯤ BNS ꯑꯦꯛꯠꯀꯤ ꯁꯦꯛꯁꯟ 249Aꯒꯤ ꯃꯈꯥꯗ ꯆꯩꯔꯥꯛ ꯄꯤꯒꯅꯤ ꯍꯥꯏꯅ ꯄꯨꯂꯤꯁꯀꯤ ꯄꯥꯎ ꯑꯁꯤꯅ ꯃꯈꯥ ꯇꯥꯔꯤ꯫ ꯀꯪꯒ꯭ꯔꯦꯁ ꯄꯥꯔꯇꯤ ꯅꯠꯇꯅ ꯃꯅꯤꯄꯨꯔꯗ ꯇꯪꯗꯨ ꯂꯩꯇꯥꯕ ꯃꯔꯥ ꯆꯦꯠꯄ ꯂꯩꯉꯥꯛ ꯑꯃ ꯑꯣꯏꯍꯟꯕ ꯉꯝꯂꯣꯏ, ꯑꯦꯛꯁ CM Okram ꯏꯕꯣꯕꯤ꯫ ꯀꯥꯡꯂꯨꯞ ꯐꯨꯔꯨꯞ ꯈꯨꯗꯤꯡꯃꯛꯄꯨ ꯅꯨꯡꯁꯤꯅꯅ ꯍꯤꯡꯃꯤꯟꯅꯕ ꯉꯝꯅꯕ ꯁꯦꯝꯂꯤꯕ ꯏꯟꯗꯤꯌꯥꯒꯤ ꯀꯣꯟꯁꯇꯤꯇ꯭ꯌꯨꯁꯟꯕꯨ ꯊꯨꯒꯥꯏꯅꯕ ꯍꯣꯠꯅꯔꯤꯕ ꯁꯦꯟꯇꯔꯒꯤ BJP ꯂꯩꯉꯥꯛꯅ ꯃꯅꯤꯄꯨꯔꯒꯤ ꯏꯁꯨ ꯂꯣꯏꯁꯤꯟꯍꯟꯕ ꯉꯝꯂꯣꯏ꯫ ꯂꯩꯕꯥꯛ ꯑꯁꯤꯒꯤ ꯆꯍꯤ ꯁꯨꯔꯛꯀꯗꯧꯔꯕ ꯏꯔꯥꯡ ꯂꯣꯏꯁꯤꯟꯗꯨꯅ ꯇꯪꯗꯨ ꯂꯩꯇꯥꯕ ꯃꯅꯤꯄꯨꯔ ꯑꯃ ꯑꯣꯏꯍꯜꯂꯛꯄ ꯉꯝꯒꯗꯕ ꯑꯁꯤ ꯀꯪꯒ꯭ꯔꯦꯁ ꯄꯥꯔꯇꯤ ꯈꯛꯇꯅꯤ ꯍꯥꯏꯅ CLP leader Okram ꯏꯕꯣꯕꯤꯅ ꯐꯣꯡꯗꯣꯛꯈ꯭ꯔꯦ꯫ ꯋꯥꯐꯝ ꯑꯁꯤ 18 ꯀꯣꯟꯊꯧꯖꯝ ꯕ꯭ꯂꯣꯛ ꯀꯪꯒ꯭ꯔꯦꯁ ꯀꯃꯤꯇꯤꯅ ꯁꯤꯟꯗꯨꯅ ꯏꯟꯗꯤꯌꯥ ꯁꯤꯟꯕ ꯊꯨꯡꯅ ꯆꯠꯊꯔꯤꯕ ꯀꯣꯟꯁꯇꯤꯇ꯭ꯌꯨꯁꯟ ꯀꯟꯅꯕ ꯀꯦꯝꯄꯦꯟ ꯁꯪꯕꯤꯙꯥꯟ ꯕꯆꯥꯎ ꯔꯥꯁꯇ꯭ꯔꯤꯌꯥ ꯄꯟ ꯌꯥꯇ꯭ꯔꯥ, ꯖꯥꯏ ꯕꯥꯄꯨ, ꯖꯥꯏ ꯚꯤꯝ, ꯖꯥꯏ ꯁꯪꯕꯤꯙꯥꯟ ꯑꯚꯤꯌꯥꯟ ꯁ꯭ꯇꯦꯠ ꯑꯁꯤꯒꯤ ꯑꯣꯏꯅ ꯉꯁꯤ ꯀꯣꯟꯊꯧꯖꯝ ꯀꯦꯟꯗ꯭ꯔꯒꯤ ꯑꯋꯥꯡ ꯖꯤꯔꯤ ꯃꯌꯥꯏ ꯂꯩꯀꯥꯏꯗ ꯂꯩꯕ ꯏꯃꯥ ꯀꯕꯣꯛꯈꯣꯡ ꯂꯥꯏ ꯍꯔꯥꯎꯕꯨꯡꯗ ꯀꯦꯝꯞ ꯍꯧꯗꯣꯛꯄꯒ ꯃꯔꯤ ꯂꯩꯅꯅ ꯐꯣꯡꯗꯣꯛꯈꯤꯕꯅꯤ꯫ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯑꯣ ꯏꯕꯣꯕꯤꯅ ꯃꯈꯥ ꯇꯥꯅ ꯍꯥꯏ, ꯅꯤꯡꯈꯥ ꯇꯝꯕ ꯂꯩꯕꯥꯛ ꯑꯃ ꯑꯣꯏꯍꯟꯅꯕ ꯑꯃꯗꯤ ꯀꯣꯟꯁꯇꯤꯇ꯭ꯌꯨꯁꯟ ꯂꯤꯡꯗꯨꯅ ꯏꯟꯗꯤꯌꯥꯅ ꯃꯔꯣꯝꯗꯣꯝ ꯂꯦꯞꯄ ꯉꯝꯅꯕ ꯍꯣꯠꯅꯕꯗ ꯑꯆꯧꯕ ꯊꯧꯗꯥꯡ ꯂꯧꯈꯤꯕ ꯃꯍꯥꯇꯃꯥ ꯒꯥꯟꯙꯤ, ꯗꯥꯛꯇꯔ ꯚꯤꯝꯔꯥꯎ ꯑꯝꯕꯦꯗꯀꯔꯕꯨ BJPꯒꯤ ꯂꯤꯗꯔꯁꯤꯡꯅ ꯍꯟꯊꯅ ꯌꯦꯡꯕꯒꯤ ꯃꯇꯤꯛ ꯅꯠꯇꯦ꯫ ꯀꯣꯟꯁꯇꯤꯇ꯭ꯌꯨꯁꯟꯒꯤ ꯌꯥꯡꯂꯦꯟ ꯁꯔꯨ ꯑꯣꯏꯔꯤꯕ ꯁꯦꯀ꯭ꯌꯨꯂꯔꯤꯖꯝ ꯏꯀꯥꯏ ꯈꯨꯝꯅꯔꯤꯕ ꯃꯈꯩ ꯏꯟꯗꯤꯌꯥꯗ ꯇꯪꯗꯨ ꯂꯩꯇꯥꯒꯅꯤ꯫ ꯀꯣꯟꯁꯇꯤꯇ꯭ꯌꯨꯁꯟ ꯁꯦꯝꯗꯣꯛꯅꯕ ꯍꯣꯠꯅꯔꯛꯄꯗ ꯀꯪꯒ꯭ꯔꯦꯁꯅ ꯃꯥꯌꯣꯛꯅꯒꯅꯤ꯫ ꯆꯍꯤ 2 ꯁꯨꯔꯛꯀꯗꯧꯔꯤꯕ ꯏꯔꯥꯡ ꯑꯁꯤꯅ ꯃꯔꯝ ꯑꯣꯏꯔꯒ ꯂꯦꯖꯤꯁꯂꯦꯆꯔ ꯑꯦꯟ ꯕꯤꯔꯦꯟꯅ ꯆꯤꯐ ꯃꯤꯅꯤꯁꯇꯔ ꯐꯝꯗꯒꯤ ꯔꯤꯖꯥꯏꯟ ꯇꯧꯈ꯭ꯔꯕꯁꯨ ꯑꯅꯧꯕ ꯂꯤꯗꯔ ꯑꯃ ꯈꯟꯕ ꯉꯝꯗꯕꯁꯤ ꯀꯣꯟꯁꯇꯤꯇ꯭ꯌꯨꯁꯟꯕꯨ ꯈꯣꯡꯒꯣꯏꯅꯔꯛꯄꯅꯤ꯫ ꯃꯁꯤꯅ ꯃꯤꯌꯥꯝꯅ ꯄꯥꯝꯂꯤꯕ ꯇꯪꯗꯨ ꯂꯩꯇꯥꯕ ꯄꯨꯔꯛꯄꯒꯤ ꯂꯝꯕꯤ ꯊꯤꯟꯊꯈꯤꯒꯅꯤ꯫ ꯀꯪꯒ꯭ꯔꯦꯁ ꯄꯥꯔꯇꯤ ꯅꯠꯇꯅ ꯃꯅꯤꯄꯨꯔ ꯇꯪꯗꯨ ꯂꯩꯇꯥꯕ ꯃꯔꯥ ꯆꯦꯠꯄ ꯂꯩꯕꯥꯛ ꯑꯃ ꯑꯣꯏꯍꯟꯕ ꯁꯨꯡꯉꯝ ꯉꯝꯂꯣꯏ ꯍꯥꯏꯅ ꯐꯣꯡꯗꯣꯛꯈꯤ꯫ ꯃꯤꯑꯣꯏ 13ꯒꯤ ꯃꯊꯛꯇ ꯀꯦꯁ ꯂꯧꯈꯠꯈ꯭ꯔꯦ꯫ ꯍꯧꯖꯤꯛ ꯎꯠꯇꯔ ꯄ꯭ꯔꯗꯦꯁꯀꯤ ꯄ꯭ꯔꯌꯥꯒꯁꯇ ꯄꯥꯡꯊꯣꯛꯂꯤꯕ ꯃꯍꯥꯀꯨꯝꯚ ꯃꯦꯂꯥꯕꯨ ꯂꯥꯟꯅ ꯎꯍꯟꯗꯨꯅ ꯁꯣꯁꯤꯌꯦꯜ ꯃꯦꯗꯤꯌꯥꯒꯤ ꯄ꯭ꯂꯦꯠꯐꯣꯔꯝꯁꯤꯡꯗ ꯊꯥꯒꯠꯄꯅꯤ ꯍꯥꯏꯕ ꯃꯤꯑꯣꯏ 13ꯒꯤ ꯃꯊꯛꯇ ꯄꯨꯂꯤꯁꯅ FIR case file ꯇꯧꯔꯦ ꯍꯥꯏꯅ Deputy Inspector General of Police, DIG ꯚꯥꯏꯕ ꯀ꯭ꯔꯤꯁꯅꯅ ꯐꯣꯡꯗꯣꯔꯛꯂꯤ꯫ ꯃꯤꯑꯣꯏ ꯀ꯭ꯔꯣꯔ 1 ꯍꯦꯟꯅ ꯃꯍꯥꯀꯨꯝꯚ ꯃꯦꯂꯥꯒ ꯃꯔꯤ ꯂꯩꯅꯅ ꯏꯔꯨꯞꯄ ꯂꯥꯛꯄꯁꯤꯡꯒꯤ ꯃꯊꯛꯇ ꯑꯔꯥꯟꯕ ꯃꯑꯣꯡꯗ ꯀꯟꯇꯦꯟ ꯁꯦꯝꯗꯨꯅ ꯁꯣꯁꯤꯌꯦꯜ ꯃꯦꯗꯤꯌꯥꯗ ꯊꯥꯒꯠꯄ ꯃꯤꯑꯣꯏ 140ꯒꯤ ꯃꯊꯛꯇ ꯀꯝꯄ꯭ꯂꯦꯟ ꯔꯦꯖꯤꯁꯇꯔ ꯇꯧꯔꯛꯈꯤꯕꯒꯤ ꯃꯅꯨꯡꯗ ꯍꯧꯖꯤꯛ ꯐꯥꯎꯕꯒꯤ ꯃꯤꯑꯣꯏ 14 FIR register ꯇꯧꯔꯦ ꯍꯥꯏꯔꯤ꯫ ꯂꯣꯏꯅꯅ ꯂꯥꯛꯂꯤꯕ ꯐꯦꯕ꯭ꯔꯨꯋꯥꯔꯤ 26ꯇ ꯄꯥꯡꯊꯣꯛꯀꯗꯧꯔꯤꯕ ꯃꯍꯥꯁꯤꯕꯔꯥꯇꯤꯒꯤ ꯃꯥꯌꯣꯛꯅꯅ ꯃꯍꯥꯀꯨꯝꯚ ꯃꯦꯂꯥ ꯄꯥꯡꯊꯣꯛꯂꯤꯕ ꯃꯐꯝ ꯑꯁꯤꯗ ꯇ꯭ꯔꯥꯐꯤꯛ ꯖꯥꯝ ꯊꯣꯛꯇꯅꯕ ꯑꯃꯗꯤ ꯂꯥꯏ ꯈꯨꯔꯨꯝꯕ ꯂꯥꯛꯄ ꯃꯤꯑꯣꯏꯁꯤꯡꯒꯤ ꯃꯔꯛꯇ ꯑꯁꯣꯏ ꯑꯉꯥꯝ ꯌꯥꯎꯗꯅꯕ ꯄꯨꯂꯤꯁꯀꯤ ꯃꯥꯏꯀꯩꯗꯒꯤꯁꯨ ꯑꯀꯟꯕ ꯆꯦꯛꯁꯤꯟ ꯊꯧꯔꯥꯡ ꯂꯧꯈꯠꯄ ꯍꯧꯔꯦ ꯍꯥꯏꯅ DIG ꯀ꯭ꯔꯤꯁꯅꯅ ꯃꯈꯥ ꯇꯥꯅ ꯐꯣꯡꯗꯣꯔꯛꯂꯤ꯫ KCP ꯅꯣꯌꯣꯟꯒꯤ ꯂꯥꯟꯃꯤ ꯑꯃ ꯐꯥꯔꯦ꯫ ꯏꯝꯐꯥꯜ ꯏꯁ ꯗꯤꯁꯇ꯭ꯔꯤꯛꯀꯤ ꯀꯥꯡꯕꯨꯅ ꯑꯥꯏꯟꯅ ꯊꯤꯡꯈ꯭ꯔꯕ ꯃꯅꯤꯄꯨꯔꯒꯤ ꯂꯥꯜꯍꯧꯂꯨꯞ KCP ꯅꯣꯌꯣꯟ ꯒ꯭ꯔꯨꯞꯀꯤ ꯂꯥꯟꯃꯤ ꯑꯃ ꯉꯔꯥꯡ ꯐꯥꯔꯦ ꯍꯥꯏꯔꯤ꯫ ꯐꯥꯔꯕ ꯂꯥꯟꯃꯤ ꯑꯗꯨ ꯆꯤꯉꯥꯔꯦꯜ ꯇꯦꯖꯄꯨꯔꯗꯒꯤ ꯗꯥꯃꯨ ꯀꯥꯡꯖꯝ ꯑꯦꯂꯥꯏꯁ ꯅꯤꯡꯖꯕ, ꯆꯍꯤ 47 ꯀꯧꯏ꯫ ꯃꯍꯥꯛ ꯖꯦꯅꯔꯦꯜ ꯄꯕ꯭ꯂꯤꯛ, ꯄ꯭ꯔꯥꯏꯚꯦꯠ ꯐꯥꯔꯝꯁꯤꯡ, ꯒꯚꯔꯟꯃꯦꯟꯠ ꯑꯣꯐꯤꯁꯤꯌꯦꯜꯁꯤꯡꯗꯒꯤ ꯁꯦꯜ ꯈꯥꯏꯕꯗ ꯆꯦꯟꯅꯩ ꯍꯥꯏꯕꯁꯨ ꯑꯆꯝꯕ ꯋꯥꯍꯪ ꯄꯥꯎꯍꯪ ꯆꯠꯊꯕ ꯃꯇꯝꯗ ꯈꯪꯕ ꯉꯝꯂꯦ꯫ ꯃꯍꯥꯛ ꯃꯈꯥ ꯇꯥꯕ ꯂꯣꯒꯤ ꯑꯣꯏꯕ ꯊꯕꯛꯁꯤꯡ ꯂꯧꯈꯠꯅꯕ ꯄꯣꯔꯣꯝꯄꯥꯠ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯆꯨꯔꯥꯆꯥꯟꯗꯄꯨꯔꯗꯒꯤ ꯌꯥꯝꯂꯕ ꯑꯦꯛꯁꯄ꯭ꯂꯣꯁꯤꯚ ꯗꯤꯚꯥꯏꯁꯁꯤꯡ ꯐꯥꯒꯠꯈ꯭ꯔꯦ꯫ ꯁꯦꯀ꯭ꯌꯨꯔꯤꯇꯤ ꯐꯣꯔꯁꯀꯤ ꯑꯄꯨꯟꯕ ꯇꯤꯝ ꯑꯃꯅ ꯆꯨꯔꯥꯆꯥꯟꯗꯄꯨꯔ ꯗꯤꯁꯇ꯭ꯔꯤꯛꯀꯤ ꯂꯪꯖꯥ ꯈꯨꯜꯗ ꯆꯠꯊꯈꯤꯕ ꯁꯔꯆ ꯑꯣꯄꯔꯦꯁꯟ ꯑꯃꯗ ꯃꯁꯤꯡ ꯌꯥꯝꯂꯕ ꯑꯦꯛꯁꯄ꯭ꯂꯣꯁꯤꯚ ꯗꯤꯚꯥꯏꯁꯁꯤꯡ ꯐꯥꯒꯠꯄ ꯉꯝꯈ꯭ꯔꯦ꯫ ꯑꯣꯐꯤꯁꯤꯌꯦꯜ ꯑꯣꯏꯕ ꯁꯣꯔꯁ ꯑꯃꯒꯤ ꯃꯇꯨꯡ ꯏꯟꯅ, ꯁꯦꯟꯇ꯭ꯔꯦꯜ ꯄꯦꯔꯥꯃꯤꯂꯤꯇꯔꯤ ꯇ꯭ꯔꯨꯞ ꯑꯃꯗꯤ ꯃꯅꯤꯄꯨꯔ ꯄꯨꯂꯤꯁ ꯀꯃꯥꯟꯗꯣꯒꯤ ꯑꯄꯨꯟꯕ ꯇꯤꯝ ꯑꯃꯅ ꯆꯨꯔꯥꯆꯥꯟꯗꯄꯨꯔ ꯗꯤꯁꯇ꯭ꯔꯤꯛꯀꯤ ꯂꯪꯖꯥ ꯈꯨꯜꯗ ꯆꯠꯊꯈꯤꯕ ꯊꯤꯕ ꯍꯨꯝꯕ ꯑꯃꯗꯤ ꯑꯦꯔꯤꯌꯥ ꯗꯣꯃꯤꯅꯦꯁꯟ ꯑꯣꯄꯔꯦꯁꯟꯗ IEDꯁꯤꯡ ꯗꯤꯐ꯭ꯌꯨꯁ ꯇꯧꯕꯒ ꯂꯣꯏꯅꯅ ꯕꯣꯝꯁꯤꯡ ꯐꯪꯕ ꯉꯝꯈ꯭ꯔꯦ꯫ ꯁꯦꯀ꯭ꯌꯨꯔꯤꯇꯤ ꯐꯣꯔꯁꯁꯤꯡꯅ ꯐꯥꯒꯠꯂꯕ ꯕꯣꯝ ꯑꯃꯗꯤ IEDꯁꯤꯡ ꯑꯗꯨꯗꯤ ꯀꯤꯂꯣꯒ꯭ꯔꯥꯝ 1 ꯂꯨꯝꯕ ꯑꯃꯨꯕ ꯃꯆꯨꯒꯤ IED ꯑꯃ, 500 ꯒ꯭ꯔꯥꯝ ꯂꯨꯝꯕ IED ꯑꯅꯤ, ꯃꯆꯨ ꯑꯃꯨꯕ ꯑꯃꯁꯨꯡ ꯑꯉꯥꯡꯕ ꯂꯣꯀꯦꯜꯅ ꯁꯥꯕ ꯏꯝꯄ꯭ꯔꯣꯚꯥꯏꯖ ꯕꯣꯝ ꯑꯃꯁꯨꯡ ꯏꯝꯄ꯭ꯔꯣꯚꯥꯏꯖ ꯄꯣꯝꯄꯤ ꯑꯦꯝꯌꯨꯅꯤꯁꯟ ꯑꯍꯨꯝꯅꯤ꯫ ꯐꯥꯒꯠꯂꯕ IEDꯁꯤꯡ ꯑꯗꯨ ꯕꯣꯝ ꯑꯦꯛꯁꯄꯔꯠꯁꯤꯡꯅ ꯑꯁꯣꯏ ꯑꯉꯥꯝ ꯌꯥꯎꯗꯅ ꯗꯤꯐ꯭ꯌꯨꯁ ꯇꯧꯈ꯭ꯔꯦ ꯍꯥꯏꯔꯤ꯫ ꯄ꯭ꯔꯤꯟꯁꯤꯄꯥꯜꯒꯤ ꯑꯣꯐꯤꯁ ꯂꯣꯟꯁꯤꯟꯗꯨꯅ ꯃꯍꯩꯔꯣꯏꯁꯤꯡꯅ ꯀꯣꯂꯦꯖ ꯊꯤꯡꯖꯤꯟꯈ꯭ꯔꯦ꯫ ꯑꯣꯖꯥ ꯑꯃꯗꯤ ꯃꯍꯩꯔꯣꯏꯁꯤꯡ ꯀꯣꯂꯦꯖ ꯀꯦꯝꯄꯁ ꯆꯪꯍꯟꯈꯤꯗ꯭ꯔꯦ꯫ ꯏꯝꯐꯥꯜ ꯏꯁꯀꯤ ꯀꯣꯡꯕꯗ ꯂꯩꯔꯤꯕ ꯁ꯭ꯇꯦꯟꯗꯔꯗ ꯀꯣꯂꯦꯖꯀꯤ ꯄ꯭ꯔꯤꯟꯁꯤꯄꯥꯜꯕꯨ ꯑꯇꯣꯞꯄ ꯀꯣꯂꯦꯖꯇ ꯇ꯭ꯔꯥꯟꯁꯐꯔ ꯇꯧꯈꯤꯕꯒꯤ ꯑꯣꯔꯗꯔ ꯀꯛꯇꯅ ꯑꯃꯗꯤ ꯊꯕꯛꯇꯒꯤ ꯄꯣꯊꯥꯔꯒꯗꯕ ꯑꯣꯖꯥ ꯑꯃꯕꯨ ꯀꯣꯂꯦꯖ ꯑꯁꯤꯒꯤ ꯅꯧꯅ ꯄ꯭ꯔꯤꯟꯁꯤꯄꯥꯜ ꯑꯣꯏꯅ ꯉꯁꯤ ꯖꯣꯏꯟ ꯇꯧꯍꯟꯅꯕ ꯊꯧꯔꯥꯡ ꯇꯧꯔꯛꯄꯒꯤ ꯃꯥꯌꯣꯛꯇ ꯃꯍꯩꯔꯣꯏꯁꯤꯡꯅ ꯀꯣꯂꯦꯖ ꯊꯤꯡꯖꯤꯟꯈ꯭ꯔꯦ꯫ ꯃꯍꯩꯔꯣꯏꯁꯤꯡꯒꯤ ꯈꯣꯡꯖꯪꯗ ꯀꯣꯂꯦꯖ ꯑꯁꯤꯒꯤ ꯄ꯭ꯔꯤꯟꯁꯤꯄꯥꯜ ꯑꯣꯐꯤꯁ ꯑꯃꯗꯤ ꯑꯦꯗꯃꯤꯅꯤꯁꯇ꯭ꯔꯦꯁꯟ ꯑꯣꯐꯤꯁ ꯌꯥꯎꯅ ꯗꯤꯄꯥꯔꯠꯃꯦꯟꯠ ꯈꯨꯗꯤꯡꯃꯛ ꯁꯣ ꯂꯣꯟꯁꯤꯟꯈ꯭ꯔꯦ꯫ ꯃꯍꯩꯔꯣꯏꯁꯤꯡꯒꯤ ꯈꯣꯡꯖꯪꯗ ꯃꯔꯝ ꯑꯣꯏꯔꯒ ꯀꯣꯂꯦꯖ ꯑꯁꯤꯒꯤ ꯑꯣꯖꯥ ꯑꯃꯗꯤ ꯃꯍꯩꯔꯣꯏꯁꯤꯡ ꯀꯣꯂꯦꯖꯀꯤ ꯀꯦꯝꯄꯁ ꯃꯅꯨꯡꯗ ꯆꯪꯍꯟꯈꯤꯗ꯭ꯔꯦ꯫ ꯆꯨꯔꯆꯥꯟꯗꯄꯨꯔꯗ ꯁꯦꯀ꯭ꯌꯨꯔꯤꯇꯤ ꯐꯣꯔꯁꯅ ꯑꯣꯄꯔꯦꯁꯟꯗ ꯈꯨꯠꯂꯥꯏ ꯀꯌꯥ ꯐꯥꯒꯠꯈ꯭ꯔꯦ꯫ ꯁꯦꯀ꯭ꯌꯨꯔꯤꯇꯤ ꯐꯣꯔꯁꯅ ꯂꯧꯈꯠꯂꯛꯄ ꯈꯣꯡꯊꯥꯡꯒꯤ ꯁꯔꯨꯛ ꯑꯃ ꯑꯣꯏꯅ ꯆꯨꯔꯆꯥꯟꯗꯄꯨꯔ ꯗꯤꯁꯇ꯭ꯔꯤꯛꯇꯁꯨ ꯂꯦꯞꯇꯅ ꯑꯣꯄꯔꯦꯁꯟ ꯆꯠꯊꯕꯒ ꯂꯣꯏꯅꯅ ꯈꯨꯠꯂꯥꯏ ꯀꯌꯥ ꯐꯥꯒꯠꯄ ꯉꯝꯂꯦ ꯍꯥꯏꯔꯤ꯫ ꯐꯥꯒꯠꯂꯕ ꯄꯣꯠꯂꯝꯁꯤꯡ ꯑꯗꯨ ꯆꯨꯔꯆꯥꯟꯗꯄꯨꯔ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫